ꯊꯤꯡꯖꯤꯟ ꯊꯝꯃꯅꯤ ꯍꯥꯏꯕ ꯊꯤꯡꯍꯧꯗꯦ ꯀꯩꯒꯤꯅꯣ ꯃꯥ ꯆꯦꯟꯖꯜꯂꯛꯇꯅ ꯍꯥꯎ Sila.
ꯂꯥꯏꯛ ꯃꯆꯥ ꯑꯃꯗꯤ ꯂꯥꯛꯆꯩ ꯀꯅꯥꯅꯣ ꯀꯅꯥꯅꯣꯁꯨ ꯑꯩꯁꯦ ꯅꯨꯡꯁꯥꯗ ꯊꯣꯛꯂꯛ ꯂꯩꯕꯁꯦ ꯀꯔꯤꯝ ꯎꯗ꯭ꯔꯦ ꯑꯣ ꯆꯥꯛ ꯆꯥꯔꯦ ꯆꯥꯔꯦ ꯑꯩꯁꯦ ꯉꯁꯤ ꯈꯛꯇꯅꯤꯀꯣ ꯌꯥꯝ ꯉꯟꯅ ꯆꯥꯏꯁꯦ ꯏꯆꯥꯅꯨꯄꯤ ꯃꯥꯏ ꯄꯔꯤꯈꯥ ꯆꯠꯀꯗꯕ ꯑꯗꯨꯒ ꯄꯨꯟꯅ ꯑꯗꯨꯝ ꯆꯥꯃꯤꯟꯅꯔꯕ ꯑꯗꯨ ꯍꯧꯖꯤꯛ ꯆꯠꯀꯦ ꯇꯧꯔꯦꯕ ꯃꯥꯁꯦ ꯑꯗꯣ ꯁꯨꯝ ꯂꯥꯏꯚ ꯊꯥꯕꯁꯦ ꯌꯥꯕ꯭ꯔꯥ ꯌꯦꯡꯒꯦ ꯍꯥꯏꯅ ꯇꯧꯔꯒ ꯅꯨꯡꯁꯥꯗ ꯐꯝꯃꯤꯅꯤ ꯑꯩ ꯀꯃꯥꯏꯅ ꯇꯧꯗꯣꯏꯅꯣ ꯈꯪꯗꯦ ꯏꯆꯥ ꯅꯨꯄꯥꯁꯤꯅ ꯈꯨꯂꯦꯡ ꯑꯃ ꯂꯝꯍꯦꯟꯕꯅ ꯑꯩ ꯀꯃꯥꯏꯅ ꯇꯧꯗꯣꯏꯅꯣ ꯈꯪꯗꯦ ꯐꯂꯥꯡꯗ ꯀꯥꯇꯤꯅ ꯈꯣꯠꯂ ꯂꯩꯔꯝꯃꯤ ꯈꯣꯠꯇꯣꯛꯑꯒ ꯑꯃꯨꯛ ꯃꯌꯨꯡ ꯍꯟꯖꯤꯜꯂꯤꯕ ꯐꯂꯥꯡꯗꯨ ꯃꯁꯛꯀ ꯎꯠ ꯌꯥꯄꯣꯟꯇꯦꯍꯦ ꯃꯤꯅ ꯎꯔꯒ ꯉꯁꯤꯅ ꯂꯣꯏꯔꯅꯦꯕ ꯄꯔꯤꯈꯥꯁꯦ ꯏꯆꯥꯅꯨꯄꯤꯒꯤ ꯑꯇꯣꯝꯕꯤꯗꯨꯒꯤꯕꯨꯗꯤ ꯂꯣꯏꯗ꯭ꯔꯤ ꯑꯗꯨꯒꯤ ꯈꯤꯇꯪ ꯋꯥꯈꯜꯁꯦ ꯈꯤꯇꯪ ꯌꯥꯡꯅꯤ ꯊꯦꯡꯗ꯭ꯔꯤꯕꯣ ꯅꯣꯏꯕꯣ ꯀ꯭ꯔꯤꯁꯅꯥ ꯊꯦꯡꯉꯤꯅꯦ ꯄꯨꯡ 1:30 ꯄꯔꯤꯈꯥꯅꯦ ꯅꯠꯇ꯭ꯔꯣ ꯁꯥꯔꯦ ꯕꯥꯔꯣ ꯇꯥꯔꯝꯃꯅꯦꯕ ꯌꯧꯔꯤꯉꯩꯗ ꯁꯨꯝ ꯄꯨꯡ 1 ꯍꯦꯜꯂꯅꯦꯕ ꯏꯁ ꯑꯩ ꯅꯨꯡꯁꯥꯒ ꯅꯥꯀꯟꯒ ꯆꯥꯛꯑꯦ ꯉꯥꯏꯈꯣ ꯑꯣꯏꯃꯥ ꯑꯗꯨꯗꯩꯗꯤ ꯑꯩꯈꯣꯏ ꯏꯆꯥꯅꯨꯄꯥꯅ ꯃꯔꯝ ꯃꯣꯛꯏꯁꯦ ꯌꯦꯡꯉꯨꯀꯣ ꯀꯌꯥꯝ ꯃꯔꯝ ꯃꯣꯛꯏ ꯌꯦꯡꯉꯨꯗꯣ ꯑꯩꯈꯣꯏ ꯐꯂꯥꯡ ꯍꯥꯏꯁꯦ ꯌꯥꯝ ꯐꯖꯗ꯭ꯔꯥ ꯐꯂꯥꯡꯗꯁꯨ ꯁꯨꯃꯥꯡꯗꯒꯤ ꯂꯩꯈꯣꯝ ꯀꯣꯠꯂ ꯀꯣꯠꯂꯒ ꯐꯂꯥꯡꯗ ꯇꯩꯁꯟꯕ ꯑꯁꯤ ꯅꯣꯏ ꯉꯝꯖꯔꯕ ꯌꯦꯡꯉꯨ ꯇꯨ ꯐꯖꯗ꯭ꯔꯥ ꯑꯗꯨꯝ ꯂꯣꯏꯔꯕꯅꯤ ꯀꯔꯤꯝ ꯐꯖꯕ ꯑꯃ ꯂꯩꯇꯦ ꯑꯩꯃꯥ ꯀꯥꯏ ꯆꯠꯈ꯭ꯔꯦ ꯁꯥꯔꯥ ꯕꯥꯔꯣ ꯇꯥꯔꯦꯃꯤ ꯉꯁꯤꯇꯪꯗꯤ ꯃꯣꯕꯥꯏꯜ ꯄꯨꯈꯣꯗꯅ ꯄꯨꯔꯣꯏ ꯀꯥꯏ ꯊꯝꯗꯣꯏꯒꯦ ꯃꯣꯕꯥꯏꯜꯗꯣ ꯕꯦꯛꯇ ꯀꯩꯅꯣ ꯁꯥꯏꯂꯦꯟ ꯇꯧꯔ ꯊꯝꯃꯨ ꯁ꯭ꯋꯤꯆ ꯑꯣꯐ ꯇꯧꯔꯒ ꯀꯩꯅꯣ ꯅꯍꯥꯟ ꯅꯣꯡꯃ ꯀꯣꯂꯦꯖꯇꯒꯤ ꯀꯩꯅꯣꯗꯒꯤ ꯃꯣꯕꯥꯏꯜ ꯍꯨꯔꯥꯜꯍꯧꯔꯦꯅ ꯑꯗꯨꯗꯩ ꯑꯇꯩ ꯄꯨꯕ ꯌꯥꯗ꯭ꯔꯦ ꯃꯥ ꯁꯨꯡꯄꯨ ꯄꯨ ꯌꯥꯗꯕ ꯑꯩꯅ ꯅꯝꯅ ꯄꯤꯈꯤꯕ ꯑꯗꯨꯏ ꯅꯨꯃꯤꯠꯇꯣ ꯑꯗꯣ ꯃꯤꯅ ꯍꯨꯔꯥꯟꯕꯤꯍꯧꯔꯦꯅ ꯂꯥꯏ ꯈꯣꯏꯔꯝꯃꯨ ꯆꯠꯂꯝꯗꯥꯏꯗ ꯍꯣꯏꯃꯥ ꯑꯋꯥꯕ ꯑꯃꯅꯤꯍꯦ ꯌꯨꯝꯒꯤ ꯊꯕꯛ ꯃꯌꯥꯝꯁꯦ ꯁꯨꯡꯂꯣꯏ ꯍꯦꯛ ꯂꯣꯏ ꯅꯥꯏꯗꯦ
ꯃꯤꯒ ꯂꯣꯏ ꯆꯠꯈ꯭ꯔ ꯃꯥꯅꯦ ꯂꯣꯏꯁꯤꯟꯖꯔꯒꯦ ꯃꯤ ꯂꯩꯇ꯭ꯔꯗꯤ